ꯑꯁꯦꯡꯕꯅꯤ ꯇꯥꯃꯣꯆꯧ, ꯑꯩ ꯃꯥꯕꯨ ꯂꯥꯌꯦꯡꯅꯕꯒꯤꯗꯃꯛ ꯃꯥꯂꯦꯝꯁꯤꯒꯤ ꯈ꯭ꯋꯥꯏꯗꯒꯤ ꯐꯕ ꯑꯃꯦꯔꯤꯀꯥꯗ ꯂꯩꯕ ꯀꯦꯟꯁꯔꯒꯤ ꯍꯣꯁꯄꯤꯇꯥꯜꯗꯨꯗ ꯑꯩ ꯄꯥꯎ ꯐꯥꯎꯅꯕ ꯂꯣꯏꯔꯕꯅꯤ꯫ ꯀꯩꯅꯣ ꯅꯣꯏ ꯑꯗꯥꯝ ꯁꯥꯎꯔꯤꯗꯨꯅ ꯀꯔꯤ? ꯁꯥꯎꯕꯩ ꯋꯥ ꯅꯠꯇꯦꯅꯦ꯫ ꯅꯠꯇꯦ, ꯅꯣꯏꯒꯤ ꯑꯅꯥꯕꯗꯨ ꯐꯍꯟꯕꯤꯌꯣꯅ ꯄꯩꯁꯥ ꯂꯩꯇ꯭ꯔꯦꯅ ꯃꯇꯦꯡ ꯅꯤꯕ ꯅꯠꯇ꯭ꯔꯣ? ꯃꯇꯦꯡꯗꯣ ꯍꯥꯞꯄꯤꯔꯒꯦꯅ ꯍꯥꯏꯕꯅꯤ, ꯑꯗꯨꯒ ꯅꯣꯏꯅ ꯑꯗꯨ ꯌꯥꯝꯅ ꯁꯥꯎꯔꯤꯗꯨꯅ ꯀꯔꯤꯒꯤ? ꯑꯋꯨꯟ ꯁꯟꯗꯁꯨ ꯏꯕꯨꯡꯉꯣ ꯃꯌꯥ ꯌꯦꯡꯉꯨꯅꯨ ꯍꯥꯏꯕ ꯂꯩꯕꯅꯦꯀꯣ꯫ ꯂꯥꯎ, ꯂꯥꯎ, ꯂꯥꯎ꯫ ꯅꯪꯁꯨ ꯑꯃꯨꯛ ꯂꯥꯛꯑꯕ? ꯏꯇꯩꯃ ꯍꯣꯏꯗ ꯑꯉꯥꯡꯒꯤ ꯑꯆꯥꯄꯣꯠ ꯂꯣꯏ ꯊꯣꯡ ꯊꯝꯃꯦ꯫ ꯅꯠꯇꯦ, ꯇꯥꯃꯣ ꯌꯥꯏ꯫ ꯅꯠꯇꯦ, ꯅꯣꯏ ꯏꯃꯨꯡꯁꯤꯅ ꯇꯧꯔꯤꯁꯦ ꯀꯔꯤꯅꯣꯕ? ꯀꯩꯗꯧꯔꯒꯦ? ꯅꯆꯟꯅꯨꯄꯤꯁꯦ ꯑꯩꯈꯣꯏꯗ ꯂꯩꯕ ꯄꯨꯡꯈꯥꯏꯃꯨꯛ ꯐꯥꯔꯝꯈꯤꯔꯣꯏ ꯃꯤ꯫ ꯃꯁꯤꯗ ꯑꯃꯃꯨꯛ ꯂꯥꯛ, ꯑꯃꯃꯨꯛ ꯂꯥꯛ꯫ ꯅꯠꯇꯦ, ꯀꯅꯥꯃꯨꯛ ꯂꯥꯛꯇꯧ ꯋꯥꯠꯂꯤꯒꯦꯕ ꯃꯊꯪꯗ? ꯃꯥꯅ ꯅꯪꯕꯨ ꯅꯨꯡꯁꯤꯖꯕꯒꯤ ꯈꯜꯂꯒ ꯃꯤꯀꯨꯞ ꯑꯃꯇꯪ ꯑꯣꯏꯔꯕꯁꯨ ꯃꯥꯒꯤ ꯃꯅꯥꯛꯇ ꯂꯦꯞꯍꯟꯅꯤꯡꯕꯒꯤ ꯋꯥꯅꯤ꯫ ꯑꯁꯦꯡꯕꯅꯦ, ꯃꯥꯅ ꯅꯪꯕꯨ ꯌꯥꯝꯅ ꯅꯨꯡꯁꯤꯕꯅꯦ, ꯗꯥ ꯄꯥꯝꯃꯦ꯫ ꯑꯗꯨꯕꯨ ꯅꯪꯒꯤ ꯊꯃꯣꯏꯗꯨꯗꯤ ꯅꯨꯡꯅ ꯁꯥꯕꯅꯦ, ꯅꯪꯗꯤ ꯅꯨꯡꯁꯤꯕ ꯃꯁꯛ ꯈꯪꯗꯕ ꯃꯤꯅꯦ ꯅꯪꯗꯤ꯫ ꯑꯣ, ꯅꯪꯅ ꯍꯥꯏꯁꯤꯅꯗꯤ ꯏꯁꯥꯒꯤ ꯅꯨꯡꯉꯥꯏꯇꯕ ꯄꯥꯔꯁꯣꯅꯦꯜ ꯄ꯭ꯔꯣꯕ꯭ꯂꯦꯝ ꯃꯌꯥꯝꯁꯤꯕꯨ PPP ꯃꯣꯗꯦꯜꯗ ꯄꯕ꯭ꯂꯤꯛ ꯄ꯭ꯔꯥꯏꯚꯦꯠ ꯄꯥꯔꯠꯅꯔꯁꯤꯞ ꯇꯧꯅꯕ ꯃꯤꯌꯥꯝꯗ ꯀꯣꯏꯂꯥꯎ ꯂꯥꯎꯔ ꯈꯪꯍꯟ ꯇꯥꯔꯦꯅꯦ ꯍꯥꯏꯁꯤꯅꯗꯤ꯫ ꯑꯩꯅ ꯍꯥꯏꯁꯤꯕꯨ ꯆꯨꯝꯕꯨ ꯆꯨꯝꯗꯕ꯭ꯔꯥꯕ? ꯗꯥ ꯄꯥꯃꯦꯜꯅ ꯅꯥ ꯌꯦꯛꯂꯛꯄꯗꯗꯤꯅꯦ, ꯗꯥ ꯄꯥꯃꯦꯜꯒꯤ ꯃꯅꯥꯛꯇ ꯂꯥꯛꯄꯤꯅꯕ ꯀꯅꯥꯝꯇ ꯍꯦꯛ ꯂꯩꯇꯦ꯫ ꯑꯩꯈꯣꯏꯗꯤꯅꯦ, ꯀꯣꯛꯇꯪ ꯆꯤꯛꯑꯦ ꯍꯥꯏꯕꯗ ꯇꯨ, ꯂꯩꯀꯥꯏꯒꯤ ꯃꯤ ꯄꯨꯝꯅꯃꯛꯁꯦ, "ꯆꯦꯊꯣꯏ, ꯅꯪ ꯅꯥꯏ ꯍꯥꯏꯗꯨꯕꯨ ꯀꯃꯥꯏꯅ ꯇꯧꯔꯤꯅꯣꯅꯅꯦ?" ꯌꯨꯝꯗ ꯆꯪꯉ ꯆꯪꯉ ꯍꯪꯉꯤꯕ꯫ ꯄꯥꯃꯦꯟꯁꯦ ꯄꯨꯔꯥ ꯑꯩꯒꯤ ꯏꯐꯝꯗꯗꯤ ꯂꯥꯏꯒ ꯆꯞ ꯃꯥꯟꯅꯩꯀꯣ꯫ ꯑꯩꯈꯣꯏ ꯏꯃꯨꯡꯒꯤ ꯑꯋꯥꯠ ꯑꯄꯥ ꯀꯔꯤꯒꯨꯝꯕ ꯑꯃ ꯂꯩꯔꯛꯄ ꯃꯇꯝꯗ ꯃꯥꯅ ꯌꯦꯡꯕꯤꯔꯤꯕ ꯃꯇꯦꯡ, ꯃꯥꯅ ꯄꯥꯡꯕꯤꯔꯤꯕ ꯃꯇꯦꯡ ꯃꯌꯥꯝꯁꯤꯕꯨ ꯀꯔꯝꯕ ꯃꯇꯝꯗ ꯏꯆꯤꯜ ꯏꯅꯥꯎꯅ ꯃꯥꯒꯤ ꯂꯃꯟꯁꯤꯕꯨ ꯁꯤꯡꯕ ꯉꯝꯒꯗꯒꯦ? ꯑꯩ ꯅꯪꯕꯨ ꯊꯃꯣꯏ ꯁꯦꯡꯅ ꯅꯨꯡꯁꯤꯌꯦ꯫ ꯑꯩꯒꯤ ꯅꯨꯡꯁꯤꯕꯅ ꯅꯪ ꯑꯣꯏꯔꯒ ꯑꯩꯕꯨ ꯅꯪꯒ ꯅꯠꯇꯅ ꯑꯇꯣꯞꯄ ꯀꯅꯥꯒ ꯂꯨꯍꯣꯡꯒꯅꯤ ꯈꯜꯂꯤꯅꯣ ꯅꯪꯅ? ꯗꯥ ꯄꯥꯃꯦꯜ, ꯗꯥ ꯄꯥꯃꯦꯜꯅ ꯉꯁꯤ ꯑꯩꯉꯣꯟꯗ ꯍꯥꯏꯔꯤꯕ ꯋꯥꯐꯝ ꯑꯗꯣ ꯅꯤꯡꯉꯣꯜ ꯑꯃꯒꯤ ꯀꯌꯥꯅ ꯌꯥꯝꯅ ꯇꯥꯖꯅꯤꯡꯕ ꯋꯥꯍꯩꯅꯦ, ꯗꯥ ꯄꯥꯃꯦꯜ꯫